ꯉꯁꯤꯁꯨ ꯃꯌꯥꯝꯒꯤꯗꯃꯛꯇ ꯑꯅꯧꯕ ꯚꯤꯗꯤꯑꯣ ꯑꯃ ꯄꯨꯗꯨꯅ ꯂꯥꯛꯆꯔꯦ ꯑꯗꯣ ꯉꯁꯤꯒꯤ ꯃꯨꯛꯕꯥꯡꯁꯦ ꯆꯤꯀꯟ ꯂꯦꯒꯅꯦ ꯑꯗꯒꯤ ꯀꯂꯦꯖꯥꯅꯦ ꯑꯗꯨ ꯊꯣꯡꯕꯅꯦ ꯃꯃꯥꯡꯒꯤꯗꯤ ꯌꯥꯝ ꯍꯥꯎꯕ ꯍꯥꯏꯇꯥꯔꯦꯀꯣ ꯑꯗ ꯑꯩꯅ ꯑꯃꯨꯛꯀ ꯊꯣꯡꯉ ꯆꯥꯕꯒꯤꯅ ꯇꯧꯕꯅꯦ ꯑꯗꯣ ꯃꯌꯥꯝ ꯆꯥꯕ ꯍꯧꯔꯁꯦ ꯀꯥꯏꯅ ꯋꯥ ꯉꯥꯡꯒꯨꯝꯁꯦ ꯑꯗꯣ ꯏꯍꯥꯟ ꯍꯥꯟꯕꯁꯦ ꯀꯂꯦꯖꯥꯁꯦ ꯑꯝꯇꯪ ꯍꯥꯟꯅ ꯀꯩꯅꯣ ꯇꯧꯋꯦ ꯃꯄꯨꯝꯁꯦ ꯈꯔ ꯐꯖꯕ ꯑꯃ ꯁꯤ ꯑꯗꯨꯝ ꯌꯥꯔꯦꯗ ꯃꯁꯤ ꯑꯃꯗꯤ ꯇꯤꯗꯦꯝꯃꯦ ꯁꯦ ꯗꯣꯖꯔꯅꯦ ꯆꯥꯛꯁꯤꯗꯤꯀꯣ ꯌꯥꯝ ꯃꯈꯜ ꯀꯌꯥ ꯍꯥꯎ ꯌꯥꯝꯗꯕ ꯆꯥꯛꯈꯨꯝ ꯑꯍꯥꯟꯕ ꯆꯥꯛꯈꯨꯝ hào lắm nè đó ra đây
ꯑꯁꯤ ꯃꯍꯤꯕꯨꯗꯤ ꯌꯥꯝ ꯌꯥꯎꯗ꯭ꯔꯦꯕꯀꯣ ꯀꯪꯅ ꯈꯔ ꯉꯧꯕꯅꯦ ꯑꯗꯨꯅ ꯃꯍꯤ ꯌꯥꯎꯗ꯭ꯔꯦ 이로운부 더우더라고요. 더우게. 경질났거든 거.
ꯄꯨꯈꯝꯁꯦ ꯁꯤꯠ ꯅꯥꯔꯦ ꯉꯁꯥꯏ ꯃꯌꯥꯝꯗꯣ ꯆꯤꯡ ꯋꯥꯡ ꯄꯩꯔꯝꯕꯅꯦ ꯑꯗꯣ ꯎꯄꯥꯏ ꯂꯩꯇꯦ ꯑꯗꯨꯝ ꯇꯛꯈꯠꯈꯤ ꯑꯃꯐꯥꯎ ꯂꯦꯝꯍꯧꯗꯦ ꯑꯗꯨꯅꯤ ꯃꯌꯥꯝ ꯍꯥꯎꯔꯦ ꯍꯥꯎꯕꯁꯦ ꯌꯥꯝꯅ ꯃꯃꯥꯡꯗ ꯌꯥꯝ ꯍꯥꯎꯕꯗꯨꯗ ꯉꯁꯤ ꯑꯃꯨꯛꯀ ꯍꯜꯂ ꯆꯥꯔꯛꯄꯅꯦ ꯑꯗꯣ ꯃꯌꯥꯝ ꯑꯩ ꯚꯤꯗꯤꯑꯣꯁꯦ ꯃꯌꯥꯝꯅ ꯅꯨꯡꯁꯤꯕꯤꯗꯨꯅ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯇꯧꯗꯕ ꯀꯥꯡꯕꯨꯅ ꯑꯗꯨꯒ ꯑꯇꯧꯕ ꯀꯥꯡꯕꯨꯁꯨ ꯁꯤꯌꯔ ꯈꯔ ꯇꯧꯕꯤꯔꯝꯃꯣ ꯑꯗꯣꯝꯒꯤ ꯐ꯭ꯔꯦꯟ ꯁꯔꯀꯜꯁꯤꯡ ꯑꯃꯗꯤ ꯁꯣꯁꯤꯌꯦꯜ ꯃꯤꯗꯤꯌꯥꯁꯤꯡꯗ ꯈꯔ ꯁꯤꯌꯔ ꯇꯧꯗꯨꯅ ꯃꯌꯥꯝ ꯈꯔ ꯃꯇꯦꯡ ꯄꯥꯡꯕꯤꯔꯝꯃꯣ ꯃꯁꯤ ꯍꯥꯏꯔꯒ ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯑꯗꯣ ꯃꯌꯥꯝ ꯃꯊꯪꯗ ꯀꯩ ꯆꯥꯔꯛꯑꯣꯒꯦ ꯍꯥꯏꯕꯗꯣ ꯃꯗꯨꯁꯨ ꯀꯃꯦꯟ ꯇꯧꯁꯟꯕꯤꯔꯝꯃꯣ ꯑꯗꯣ ꯆꯥꯔꯛꯑꯣ ꯍꯥꯏꯕꯗꯨꯁꯨ ꯑꯗꯨꯝ ꯃꯊꯪ ꯑꯗꯨꯝ ꯆꯥꯖꯔꯛꯀꯅꯤ ꯑꯗꯨꯒ ꯑꯃꯨꯛꯇꯪꯗ ꯄꯨꯂꯞ ꯆꯥꯔꯛꯇ꯭ꯔꯒꯁꯨ ꯃꯊꯪ ꯆꯥꯔꯛꯀꯅꯤ ꯃꯇꯥꯡ ꯆꯥꯅ ꯍꯥꯏꯇꯥꯔꯦ ꯈꯨꯗꯣꯡ ꯆꯥꯗꯕꯗꯒꯤ ꯆꯥꯗꯕꯁꯨ ꯑꯗꯨꯝ ꯌꯥꯎ ꯑꯗꯣ ꯈꯔ ꯂꯩꯔꯒ ꯉꯝꯅꯕꯗꯤ ꯑꯗꯨꯝ ꯆꯥꯔꯛꯀꯅꯦꯕꯀꯣ ꯃꯁꯤ ꯍꯥꯏꯔꯒ ꯉꯁꯤꯒꯤꯗꯤ ꯚꯤꯗꯤꯑꯣꯁꯤ ꯃꯇꯥꯡ ꯑꯁꯤꯗ ꯂꯣꯏꯁꯤꯟꯖꯔꯒꯦ ꯃꯌꯥꯝ ꯅꯨꯡꯉꯥꯏꯕꯤꯔꯒꯗꯤ ꯂꯥꯏꯛ ꯁꯤꯌꯔ ꯇꯧꯕ ꯁꯕꯁꯀ꯭ꯔꯥꯏꯕ ꯇꯧꯕꯗꯣ ꯑꯃꯨꯛꯀꯁꯨ ꯍꯟꯅ ꯍꯥꯏꯖꯔꯤ ꯇꯧꯕꯤꯔꯝꯃꯣ ꯍꯥꯏꯕꯁꯤ ꯂꯣꯏꯅꯅ ꯑꯃꯨꯛꯀꯁꯨ ꯍꯥꯏꯖꯔꯤ ꯃꯌꯥꯝ ꯃꯁꯤ ꯍꯥꯏꯔꯒ ꯂꯥꯏꯛ ꯁꯤꯌꯔ ꯁꯕꯁꯀ꯭ꯔꯥꯏꯕ ꯇꯧꯅꯕꯒꯤꯗꯃꯛꯇ ꯑꯃꯨꯛꯀꯁꯨ ꯍꯥꯏꯖꯔꯤ ꯑꯗꯣ ꯃꯁꯤ ꯍꯥꯏꯔꯒ ꯉꯁꯤꯒꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ ꯃꯌꯥꯝ ꯕꯥꯏ ꯕꯥꯏ